Arambai Shangu, Arambai Shangu, Arambai Shangu Shangu. ꯃꯌꯥꯝꯅ ꯂꯥꯛꯅꯤꯡꯉꯁꯨ ꯁꯨꯝ ꯁꯤꯗ ꯂꯥꯛꯄꯤꯗ ꯈꯣꯠꯇꯅ ꯋꯥꯅ ꯁꯨꯝ ꯄꯥꯎ ꯇꯥꯊꯣꯛ ꯇꯥꯁꯤꯟꯅ ꯁꯨꯝ ꯇꯧꯕ ꯌꯥꯏ ꯆꯨꯝꯗꯧꯕꯅꯤ ꯂꯥꯟꯁꯦ ꯑꯗꯨꯛꯀꯤ ꯃꯇꯤꯛ ꯍꯧꯖꯤꯛꯇꯤ ꯂꯥꯟꯁꯦ ꯁꯨꯝ ꯀꯜꯂꯦ ꯑꯗꯨꯅ ꯑꯩꯈꯣꯏ ꯌꯨꯅꯤꯠꯇ ꯂꯩꯔꯤꯕ ꯏꯆꯤꯜ ꯏꯅꯥꯎꯁꯤꯡꯗꯣ ꯍꯥꯏꯕꯗꯤ ꯃꯁꯥ ꯃꯁꯥꯒꯤ ꯑꯁꯤꯟꯕ ꯀꯥꯏꯊꯣꯛꯅꯔꯒ ꯁꯤꯗ ꯂꯩꯅꯔꯤ ꯃꯤꯗꯣ ꯏꯃꯥ ꯂꯩꯕꯥꯛꯀꯤꯗꯃꯛꯅꯦꯕꯀꯣ ꯃꯅꯤꯄꯨꯔꯁꯤꯗ ꯂꯩꯔꯤꯕ ꯏꯆꯤꯜ ꯏꯅꯥꯎꯁꯤꯡ ꯍꯥꯏꯇꯥꯔꯦ ꯌꯨꯝꯊꯣꯡꯒꯤ ꯅꯨꯄꯥ ꯑꯃ ꯊꯣꯛꯄꯤꯔꯛꯑꯒ ꯍꯥꯏꯕꯗꯤ ꯃꯇꯦꯡ ꯄꯥꯡꯕꯤꯕ ꯂꯥꯟꯁꯦ ꯍꯥꯏꯕꯗꯤ ꯑꯩꯈꯣꯏꯅ ꯃꯥꯏ ꯄꯥꯛꯇꯕ ꯌꯥꯗꯦ ꯄꯥꯛꯁꯨ ꯄꯥꯛꯀꯅꯤ ꯑꯗꯣ ꯃꯥꯏ ꯄꯥꯛꯇꯕ ꯌꯥꯗꯦ ꯃꯇꯦꯡ ꯄꯥꯡꯕꯤꯕꯗꯤ ꯀꯩꯅꯣ ꯇꯧꯗꯕꯤꯗ ꯃꯇꯦꯡ ꯄꯥꯡꯕꯤꯕ ꯑꯗꯒꯤ ꯑꯩꯈꯣꯏ ꯌꯨꯅꯤꯠꯁꯤꯒꯤ ꯃꯇꯥꯡꯗ ꯍꯥꯏꯔꯒꯅ ꯑꯩꯈꯣꯏ ꯌꯨꯅꯤꯠꯁꯦ ꯄ꯭ꯂꯦ ꯍꯣꯁꯇꯤꯡ ꯇꯧꯖꯔꯤ ꯑꯩꯈꯣꯏ ꯍꯧꯗꯣꯔꯛꯄꯗꯒꯤ ꯃꯇꯨꯡꯁꯦ ꯉꯁꯤ ꯀꯟꯅ ꯁꯦꯝ ꯁꯥꯕ ꯇꯧꯖꯔꯤ ꯑꯩꯈꯣꯏ ꯗꯦꯠ 20 ꯐꯥꯎꯒꯤ ꯃꯅꯨꯡꯗꯗꯤ ꯑꯩꯈꯣꯏ ꯄ꯭ꯂꯦ ꯍꯣꯁꯇꯤꯡ ꯇꯧꯒꯅꯤꯅ ꯑꯩꯈꯣꯏ ꯊꯥꯖꯕ ꯊꯝ ꯑꯗꯨꯕꯨ ꯑꯃꯔꯣꯝꯗ ꯁꯤꯗ ꯂꯩꯕꯁꯦ ꯑꯩꯈꯣꯏꯁꯨ ꯃꯤꯅꯗꯤ ꯍꯥꯏꯗꯅ ꯍꯥꯏꯗꯤ ꯑꯩꯈꯣꯏ ꯁꯤꯗ ꯂꯩꯕꯁꯦ ꯄꯣꯠ ꯆꯩꯁꯨ ꯅꯣꯡꯃꯇ ꯍꯨꯔꯥꯟ ꯆꯤꯊꯤ ꯇꯧꯗꯦ ꯐꯣꯡ ꯐꯣꯡꯅ ꯊꯝꯒꯦꯔꯥ ꯈꯣꯠꯀꯦꯔꯥ ꯑꯗꯩ ꯑꯉꯥꯡ ꯅꯨꯄꯤ ꯑꯣꯏꯒꯦꯔꯥ ꯋꯥꯉꯥꯡ ꯁꯉꯥꯡꯗꯤ ꯅꯣꯡ ꯐꯖꯩ ꯑꯩꯈꯣꯏꯗ ꯅꯣꯡꯃꯇ ꯈꯠꯅꯕ ꯑꯝꯇ ꯂꯩꯇꯦ ꯄꯣꯛꯃꯤꯟꯅꯕ ꯃꯆꯤꯟ ꯃꯅꯥꯎꯗꯒꯤ ꯍꯦꯟꯅ ꯅꯨꯡꯁꯤ ꯆꯥꯟꯅꯅ ꯂꯩ ꯑꯗꯨꯕꯨ ꯑꯩꯅ ꯁꯥꯎꯅꯤꯡꯕ ꯑꯃꯅ ꯑꯉꯥꯡ ꯃꯆꯥ ꯃꯁꯨ ꯏꯟꯈꯠꯂꯤꯕꯁꯦ ꯁꯦꯝꯗꯣꯛꯀꯦ ꯍꯥꯏꯔꯒꯗꯤ ꯃꯣꯏꯒꯤ ꯃꯄꯥ ꯃꯄꯤ ꯑꯣꯏꯕꯗꯤ ꯈꯔꯅ ꯂꯩꯔꯤ ꯍꯧꯖꯤꯛꯁꯨ ꯁꯤꯗ ꯈꯨꯔꯥꯏꯗꯤ ꯀꯩꯗꯤ ꯅꯨꯡꯇꯤꯒꯤ ꯒꯨꯂꯤ ꯆꯥꯕ ꯑꯩꯈꯣꯏꯅ ꯐꯥꯏꯁꯦ ꯁꯨꯝꯕꯁꯦ ꯋꯥꯔꯛꯏꯅꯦꯅ ꯈꯟꯖꯕꯗ ꯍꯥꯏꯕꯗꯤ ꯃꯣꯏ ꯑꯃ ꯐꯈꯤꯕꯁꯦ ꯃꯣꯏꯒꯤ ꯂꯩꯀꯥꯏꯒꯤ ꯑꯉꯥꯡꯗꯤ ꯆꯔꯥ ꯁꯨꯔꯣꯟꯗ ꯁꯨꯝ ꯃꯊꯪ ꯐꯈꯤꯕꯗꯨꯅ ꯃꯣꯏꯒꯤ ꯁꯨꯝ ꯍꯦꯟꯒꯠꯂꯛꯑꯦ ꯂꯩꯀꯥꯏꯗꯁꯨ ꯑꯗꯨꯗ ꯀꯩ ꯍꯥꯏꯕ ꯉꯝꯅꯤ ꯑꯩꯈꯣꯏꯅꯁꯨ ꯂꯩꯀꯥꯏꯒꯤ ꯃꯤꯅꯁꯨ ꯁꯞꯄꯣꯔꯠ ꯄꯥꯡꯅ ꯇꯧꯔꯛꯇꯗꯤ ꯍꯧꯖꯤꯛ ꯍꯦꯛꯇ ꯐꯥꯅꯤꯡꯉꯁꯨ ꯐꯥ ꯌꯥꯄꯣꯠꯇꯦ ꯈꯨꯠ ꯊꯤꯡꯖꯤꯟꯗꯅ ꯃꯤꯅ ꯈꯣꯡ ꯎꯔꯁꯨ ꯑꯩꯈꯣꯏꯅ ꯐꯥꯕ ꯌꯥꯕꯒꯤ ꯁꯤꯁꯤꯃꯇꯪꯗꯤ ꯑꯌꯥꯕ ꯄꯤꯕꯤꯔꯦ ꯑꯩꯈꯣꯏꯒꯤ ꯑꯗꯨꯒ ꯗ꯭ꯔꯒꯀꯤ ꯃꯇꯥꯡ ꯗ꯭ꯔꯒ ꯆꯥꯕꯒꯤ ꯃꯇꯥꯡ ꯍꯥꯏꯔꯒꯅ ꯑꯩꯈꯣꯏꯒꯤ ꯏꯆꯤꯜ ꯏꯅꯥꯎꯁꯤꯡ ꯂꯝꯕꯤ ꯁꯣꯔꯣꯛꯇ ꯗ꯭ꯔꯒ ꯆꯥꯕ ꯃꯌꯥꯝ ꯍꯥꯏꯁꯦ ꯑꯩꯈꯣꯏꯅ ꯅꯣꯡꯃꯇ ꯃꯣꯏꯗ ꯍꯥꯏꯕꯗꯤ ꯈꯤꯇꯪ ꯇꯧꯕꯅ ꯁꯤꯗ ꯂꯥꯛꯀꯅ ꯑꯩꯈꯣꯏꯅ ꯄꯨꯔꯒ ꯐꯥꯔꯒ ꯅꯝꯐꯨꯗ ꯃꯣꯏ ꯐꯨꯒꯦ ꯍꯥꯏꯕꯒꯤ ꯅꯠꯇꯦ ꯍꯥꯏꯕꯗꯤ ꯃꯥꯒꯤ ꯐꯦꯃꯤꯂꯤ ꯃꯥꯒꯤ ꯂꯩꯔꯤꯕ ꯏꯃꯨꯡ ꯃꯅꯨꯡꯅ ꯄꯥꯎ ꯄꯤꯔꯒ ꯁꯨꯃꯥꯏꯅ ꯇꯧꯔꯦ ꯁꯨꯃꯥꯏꯅ ꯇꯧꯔꯦ ꯌꯥꯝ ꯇꯥꯃꯤꯟꯅꯁꯤ ꯈꯣꯠꯃꯤꯟꯅꯁꯤ ꯐꯨ ꯆꯩꯗꯅ ꯇꯧꯕꯒꯤ ꯑꯗꯨꯒꯨꯝꯕꯁꯨ ꯀꯔꯤꯝ ꯂꯩꯖꯗꯦ ꯑꯩꯈꯣꯏꯅ ꯋꯥꯈꯜ ꯇꯥꯃꯤꯟꯅꯕ ꯑꯗꯒꯤ ꯑꯩꯈꯣꯏꯒꯤ ꯄꯨꯂꯤꯁ ꯆꯥꯕ ꯈꯣꯠ ꯀꯥꯞꯄ ꯊꯨꯝꯃꯣꯛ ꯁꯦꯟꯇꯔꯒꯤ ꯏꯆꯤꯜ ꯏꯅꯥꯎꯁꯤꯡ ꯀꯧꯔꯒ ꯑꯩꯈꯣꯏꯅ ꯃꯐꯝ ꯆꯥꯅ ꯁꯤꯟꯅꯕꯤꯕꯗꯣ ꯑꯗꯨ ꯈꯛꯇꯅꯤ ꯑꯗꯨꯒ ꯏꯃꯨꯡ ꯃꯅꯨꯡꯒꯤ ꯑꯌꯥꯕ ꯌꯥꯎꯕꯅ ꯑꯩꯈꯣꯏꯅ ꯍꯦꯛꯇ ꯑꯦꯠꯇꯤ ꯌꯥꯎꯔꯕꯅꯤ ꯑꯩꯈꯣꯏꯅ ꯄꯋꯥꯔ ꯄꯥꯏꯔꯕꯅꯤ ꯍꯥꯏꯕ ꯃꯇꯥꯒꯨꯝ ꯇꯧꯕꯁꯨ ꯑꯩꯈꯣꯏ ꯑꯗꯨꯒꯨꯝꯕꯒꯤ ꯀꯔꯤꯝ ꯇꯧꯖꯕ ꯂꯩꯇꯦ ꯑꯩꯈꯣꯏꯒꯤ ꯄꯨꯟꯅ ꯍꯥꯏꯕꯗꯤ ꯂꯩꯃꯤꯟꯅꯔꯤꯁꯦ ꯏꯆꯤꯜ ꯏꯅꯥꯎꯅꯤ ꯋꯥꯈꯜ ꯃꯌꯥꯝ ꯑꯗꯨꯝ ꯈꯪꯕꯤꯅꯤ ꯂꯥꯛꯑꯒ ꯑꯗꯨꯝ ꯐꯥꯗꯣꯛꯇꯣꯏꯁꯨ ꯑꯩꯈꯣꯏꯒꯤ ꯂꯩꯔꯤꯕ ꯀꯦꯝꯁꯦ ꯃꯌꯥꯝ ꯂꯩꯕꯤꯌꯨ ꯂꯥꯎ ꯑꯗꯨꯒ ꯑꯩꯈꯣꯏꯅ ꯇꯧꯔꯤꯕ ꯃꯑꯣꯡꯗ ꯑꯗꯨꯝ ꯌꯦꯡꯕꯤꯌꯨ ꯂꯥꯎ Arambai Shangu, Arambai Shangu, Arambai Shangu Shangu. ꯉꯁꯤ ꯑꯩꯈꯣꯏꯒꯤ ꯂꯝꯂꯥꯏ ꯌꯨꯅꯤꯠ 10ꯒꯤ ꯀꯩꯅꯣ ꯍꯦꯗ ꯀ꯭ꯋꯥꯇꯔ ꯍꯣꯡꯗꯣꯛꯄꯒꯤ ꯁꯤꯁꯤꯅ ꯑꯩꯈꯣꯏꯒꯤ ꯂꯥꯏꯒꯤ ꯃꯥꯏ ꯇꯥꯊꯣꯛꯄꯒꯤ ꯑꯗꯣ ꯉꯁꯤ ꯀꯩꯅꯣꯁꯦ ꯇꯤꯀꯜ ꯃꯈꯟ ꯇꯧꯕ ꯌꯥꯕ ꯑꯗꯣ ꯀꯩꯅꯣ ꯊꯥꯎꯒꯦ ꯊꯥꯗꯣ ꯑꯁ꯭ꯋꯥꯏꯗ ꯅꯪ ꯑꯁꯤꯒꯤ ꯇꯨ ꯑꯁꯤꯗ ꯇꯨ ꯁꯤ ꯀꯩꯅꯣꯁꯦ ꯎ ꯃꯈꯣꯡ ꯊꯥꯗꯣ ꯗꯨꯛ ꯊꯥꯗꯁꯨ ꯌꯥꯔꯦꯗ ꯁꯤ ꯑꯩꯈꯣꯏꯒꯤ ꯀꯩꯅꯣ ꯂꯝꯂꯥꯏ ꯊꯥꯗꯣꯛꯄꯅꯦ ꯐꯠꯇꯕꯒꯤ ꯀꯩ ꯄꯣꯛꯄꯤꯔꯣ ꯀꯃꯥꯏꯅ ꯍꯥꯏꯁꯦ ꯅꯪ ꯋꯥꯈꯜꯗ ꯅꯪ ꯆꯤꯟꯗ ꯂꯥꯛꯄ ꯑꯗꯨꯝ ꯊꯥꯗꯣꯛ ꯑꯩꯈꯣꯏꯒꯤ ꯌꯨꯅꯤꯠꯀꯤ ꯁꯨꯕꯤꯗ ꯉꯥꯡꯕꯤꯗꯕ ꯑꯗꯣ ꯑꯩꯈꯣꯏ ꯃꯤꯂꯤꯇꯔꯤꯁꯤꯡ ꯆꯥꯛ ꯆꯥꯕ ꯍꯧꯔꯦ ꯍꯧꯖꯤꯛ ꯃꯤꯂꯤꯇꯔꯤꯁꯤꯡ ꯆꯥꯛ ꯆꯥꯕ ꯍꯧꯔꯦ ꯉꯥ ꯊꯣꯡꯕ ꯑꯗꯒꯤ ꯉꯥ ꯊꯣꯡꯕ
ꯃꯦꯁ ꯌꯥ ꯆꯥꯛ ꯏꯕꯥꯅꯤ ꯊꯤꯔꯦ ꯏꯟꯖꯥꯡ ꯐꯪꯗꯦ ꯃꯌꯥꯝ ꯌꯥꯎꯔꯤ ꯁꯤꯗꯀꯣ ꯊꯥꯖꯤꯜꯂꯣ ꯀꯔꯤꯅꯣ ꯐꯣꯟ ꯄꯥꯎ ꯇꯧꯁꯤꯜꯂꯦ ꯀꯃꯥꯏꯅ ꯇꯧꯔꯤꯅꯣ ꯂꯩꯌꯣ ꯂꯩꯌꯣ ꯁꯦꯝꯃꯦ ꯁꯤ ꯁꯧꯖꯤꯟꯈ꯭ꯔꯦ ꯀꯟꯅꯕ ꯁꯣꯝ ꯅꯥꯀꯟꯒꯤꯁꯨ ꯁꯧꯖꯤꯟꯈ꯭ꯔꯦ ꯁꯤ ꯀꯩꯝ ꯇꯧꯗ꯭ꯔꯦ ꯂꯧꯕꯨꯛ ꯃꯥꯏꯀꯩ ꯈꯥꯛꯄ ꯆꯠꯂꯦ ꯈꯨꯟ ꯉꯥꯛꯄ ꯇꯧꯔꯦ Halo breakfast, good morning tꯧꯔꯕꯣ ma'am. ꯊꯕꯛꯁꯦ ꯌꯥꯝ ꯅꯨꯡꯉꯥꯏ ꯂꯩꯕꯤꯔꯤꯅꯦ ꯏꯌꯥꯝꯕ ꯊꯧꯕ ꯌꯥꯎꯕꯅꯤꯅ ꯑꯩ ꯑꯊꯣꯏꯕ Hi Megan Hi, ꯑꯩꯒꯤ ꯃꯤꯡ ꯕꯤꯀꯥꯁ ꯅꯣꯡꯒ꯭ꯔꯦꯟ. Hello, ꯑꯩ ꯔꯤꯇꯦꯁ ꯁꯒꯣꯜꯁꯦꯝꯗꯩ.